ꯑꯍꯥꯟꯕꯃꯛꯇꯗ ꯑꯩꯈꯣꯏꯒꯤ ꯃꯌꯣꯟ ꯔꯤꯁꯤꯠ episode 4 ꯅꯠꯇ꯭ꯔꯒꯅ 3 ꯑꯣꯏꯔꯝꯒꯅꯤ ꯑꯦꯛꯖꯦꯛꯇꯤ ꯁꯤꯌꯔ ꯑꯣꯏꯗ꯭ꯔꯦ ꯑꯗꯨꯕꯨ ꯍꯞꯇꯥ ꯈꯨꯗꯤꯡꯒꯤ ꯑꯩꯈꯣꯏꯅ ꯄꯥꯡꯊꯣꯛꯆꯔꯤꯕ ꯂꯥꯏꯐ ꯃꯦꯗꯤꯇꯦꯁꯟ ꯁꯦꯁꯟ ꯑꯁꯤꯗ ꯇꯔꯥꯝꯅ ꯑꯣꯛꯆꯔꯤ ꯑꯩꯈꯣꯏꯅ ꯉꯁꯤ ꯇꯧꯗꯣꯔꯤꯕꯁꯤꯗꯤ ꯕ꯭ꯔꯦꯠ ꯋꯥꯛ ꯃꯆꯥ ꯑꯃꯇꯪꯗꯒꯤ ꯍꯧꯔꯒ ꯃꯦꯗꯤꯇꯦꯁꯟꯗ ꯏꯁꯥꯁꯦ ꯏꯪꯗꯅꯕ ꯐꯝꯗꯣꯔꯤꯕꯅꯤ ꯑꯗꯨꯅ ꯀꯝꯐꯔꯇꯦꯕꯜ ꯑꯣꯏꯅ ꯐꯝꯕꯤꯌꯨ ꯂꯦꯡꯖꯨꯝ ꯐꯥꯖꯜꯂꯝꯕꯁꯤꯡ ꯊꯥꯗꯣꯛꯄꯤꯌꯨ ꯍꯧꯖꯤꯛꯇꯤ ꯁꯣꯔ ꯇꯞꯅ ꯆꯤꯡꯁꯤꯟꯁꯤ ꯅꯥꯇꯣꯟꯗꯒꯤ ꯇꯞꯅ ꯌꯥꯗꯒꯤ ꯁꯥꯡꯅ ꯊꯥꯗꯣꯛꯄꯤꯔꯛꯎ ꯑꯩꯈꯣꯏꯅ ꯁꯣꯔ ꯆꯤꯡꯁꯤꯟꯕ ꯃꯇꯝꯗ ꯁꯦꯀꯦꯟ 5 ꯂꯦꯞꯇꯅ ꯆꯤꯡꯁꯤꯟꯁꯤ ꯑꯗꯨꯒ ꯁꯦꯀꯦꯟ 5 ꯂꯦꯞꯇꯅ ꯊꯥꯗꯣꯛꯁꯤ ꯅꯥꯇꯣꯟꯗꯒꯤ ꯇꯞꯅ ꯆꯤꯡꯁꯤꯟꯕꯤꯌꯨ 1 2 3 4 5 ꯌꯥꯗꯒꯤ ꯍꯣꯟꯗꯣꯛꯄꯤꯔꯛꯎ 1 2 3 4 5 ꯑꯃꯨꯛꯇꯪꯒ ꯆꯤꯡꯁꯤꯟꯕꯤꯌꯨ 1 2 3 4 5 ꯍꯣꯟꯗꯣꯛꯄꯤꯔꯛꯎ 1 2 3 4 5 ꯑꯃꯨꯛꯇꯪꯒ ꯋꯥꯕꯗꯤ ꯌꯥꯏ ꯑꯗꯨꯒ ꯆꯤꯡꯁꯤꯟꯕꯤꯌꯨ 1 2 3 4 5 ꯁꯥꯡꯅ ꯍꯣꯟꯗꯣꯛꯄꯤꯔꯛꯎ 1 2 3 4 5 ꯀꯝꯐꯔꯇꯦꯕꯜ ꯑꯣꯏꯅ ꯂꯩꯕꯤꯌꯨ ꯍꯧꯖꯤꯛ ꯑꯩꯈꯣꯏꯅ ꯇꯧꯈꯤꯕ ꯕ꯭ꯔꯦꯠ ꯋꯥꯛ ꯑꯗꯨ ꯏꯁꯥꯁꯦ ꯍꯦꯟꯅ ꯔꯤꯂꯦꯛꯁ ꯇꯧꯔꯛꯅꯕ ꯍꯥꯏꯕꯗꯤ ꯃꯤꯍꯨꯜ ꯍꯨꯟꯕꯒꯤ ꯆꯥꯡ ꯑꯁꯤ ꯇꯥꯟ ꯑꯃꯗ ꯃꯤꯅꯠ ꯑꯃꯗ 10ꯔꯛ ꯁꯥꯏꯀꯜ ꯑꯃꯗ ꯁꯣꯔ ꯆꯤꯡꯁꯤꯟꯕ 1 ꯁꯦꯀꯦꯟ 5 ꯍꯣꯟꯗꯣꯔꯛꯄ 1 ꯁꯦꯀꯦꯟ 5 ꯑꯁꯨꯝꯅ ꯇꯧꯔꯛꯄꯁꯤꯅ ꯑꯩꯈꯣꯏꯒꯤ ꯍꯥꯔꯠ ꯔꯦꯠ ꯇꯞꯊꯔꯛꯀꯅꯤ ꯇꯞꯊꯔꯛꯄꯁꯤꯅ ꯑꯩꯈꯣꯏꯗ ꯇꯦꯟꯁ ꯑꯞ ꯑꯣꯏꯔꯝꯕ ꯐꯥꯖꯤꯜꯂꯝꯕ ꯅꯝꯖꯜꯂꯝꯕ ꯃꯨꯛꯁꯜꯂꯝꯕ ꯀꯌꯥ ꯑꯁꯤ ꯊꯥꯗꯣꯔꯛꯀꯅꯤ ꯃꯁꯤꯒꯤ ꯕ꯭ꯔꯦꯠ ꯋꯥꯛ ꯑꯁꯤ ꯅꯣꯔꯃꯦꯜ ꯑꯣꯏꯅ ꯑꯩꯈꯣꯏꯅ ꯂꯩꯕ ꯃꯇꯝꯗ ꯗꯦ ꯇꯨ ꯗꯦ ꯑꯦꯛꯇꯤꯚꯤꯇꯤꯁ ꯇꯧꯔꯛꯄꯗ ꯑꯗꯣꯝꯅ ꯁꯤꯖꯤꯟꯅꯕ ꯇꯥꯔꯒꯗꯤ ꯏꯁꯥꯒꯤ ꯀꯣꯂꯦꯁꯇꯦꯔꯣꯜ ꯂꯦꯚꯦꯜ ꯅꯦꯝꯊꯔꯛꯀꯅꯤ ꯃꯤꯍꯨꯜ ꯍꯨꯟꯕꯗ ꯋꯥꯔꯛꯄ ꯑꯗꯨ ꯂꯩꯔꯛꯑꯔꯣꯏ ꯋꯥꯈꯜ ꯈꯟꯕꯗ ꯌꯥꯡꯅ ꯐ꯭ꯔꯤ ꯑꯣꯏꯅ ꯈꯟꯕ ꯅꯨꯡꯉꯥꯏꯔꯛꯑꯒꯅꯤ ꯍꯧꯖꯤꯛꯇꯤ ꯃꯦꯗꯤꯇꯦꯁꯟꯗ ꯆꯪꯉꯁꯤ ꯃꯐꯝ ꯆꯥꯅ ꯐꯝꯕꯤꯌꯨ ꯈꯣꯡꯒꯥꯏ ꯆꯟꯒꯅꯤ ꯍꯥꯏꯕ ꯂꯩꯇꯦ ꯐꯝꯕꯗ ꯅꯪꯒꯜꯗꯨꯃꯗꯤ ꯑꯗꯣꯝꯒꯤ ꯁ꯭ꯄꯥꯏꯟꯁꯤꯃꯗꯤ ꯇꯤꯡꯍꯟꯕꯤꯌꯨ ꯆꯨꯝꯅ ꯂꯩꯕꯤꯌꯨ ꯑꯗꯨꯒ ꯂꯣꯏꯅꯅ ꯈꯣꯡ ꯑꯁꯤꯗꯤ ꯀꯝꯐꯔꯇꯦꯕꯜ ꯑꯣꯏꯕ ꯌꯥꯔꯤꯈꯩ ꯀꯝꯐꯔꯇꯦꯕꯜ ꯑꯣꯏꯍꯟꯕꯤꯌꯨ
Hojik meditation shore sang na singsanbiu, shore sang na hondokpiru. Magtanggal shore sang na tap na singsanbiu. Sang na hondokpiru. Lepiganu chingsanbiu. Sang na hondokpiru. Asumna khanba ama yauraga, intention ama yauraga, bonbiu round ahum amaga. Adongi shore sina haksang da sangangliyo kuding isada namsalamba, masalda nungairamdaba, wakhalda lumamba kaya yangthorakani, chalankini. Adongi shore atuga haksang dagi loina thathokani. Hojik round ahum si loirabagi matungda comfortable loina isase isingda taurabagum yang na nungaina tautharakani, hairakani wakhal khanjanba leitana laklagani. Shore sina thabagtaki nungairamdaba kaya adu hondokpada sum pukini. Adongi kayat khuding tang khuding siklamduna leirambadu hojik yangthokre, salankre. Hojikti hapta isigi tangkhai chalakpa tangkak adu yawre. Aihakna kamdowna kaidowgani haibagi khangbagi khanbagi matam aduni. Shore sang na singsanbiu, singsalakpa matamda masing thibiu, ama haina hondorakpada haibiu ani. Asumna tara fagba thiraga satsi. Hawarsi singsanbiu, ama hondokpiu ani. Singsanbiu, ahum hondokpiru, mari singsanbiu, mga hondokpiru, taruk singsanbiru, taret hondokpiru, nipan singsanbiu, mapan hondokpiu, tara. Fambiu adongi wakhalga adongi wakhal hojik mathantana koi chen ge, koi chet ge haina makhong thangba horukpa yai.
ꯑꯗꯨꯕꯨ ꯃꯁꯤ ꯑꯗꯣꯝꯒꯤ ꯁꯣꯔ, ꯑꯗꯣꯝꯅ ꯃꯁꯤꯡ ꯊꯤꯕꯅ ꯌꯨꯝ ꯑꯣꯏꯅ ꯍꯜꯂꯛꯍꯟꯗꯧꯔꯤꯕꯅꯤ꯫ ꯀꯥꯎꯕꯤꯒꯅꯨ, ꯑꯁꯨꯝꯅ ꯇꯞꯅ ꯁꯣꯔꯗ ꯃꯁꯤꯡ ꯊꯤꯕꯤꯌꯨ꯫ ꯋꯥꯈꯜ ꯐꯣꯀꯁ ꯆꯥꯏꯔꯛꯀꯦ ꯍꯥꯏꯅ ꯇꯧꯔꯛꯄ ꯃꯇꯝꯗ ꯁꯣꯔ ꯆꯤꯡꯁꯤꯟꯕꯤꯌꯨ, ꯍꯣꯟꯗꯣꯛꯄꯤꯔꯛꯎ, ꯑꯗꯣꯝꯒꯤ ꯙ꯭ꯌꯥꯟ ꯃꯐꯝ ꯑꯁꯤꯗ ꯍꯜꯂꯛꯂꯦ꯫ ꯍꯧꯖꯤꯛ ꯏꯁꯥꯗ ꯅꯤꯡꯕꯤꯌꯨ, ꯍꯟꯗꯛꯀꯤ ꯍꯞꯇꯥ ꯑꯁꯤ ꯃꯥꯏ ꯄꯥꯛꯂꯕ ꯍꯞꯇꯥ ꯑꯃ ꯑꯣꯏꯍꯟꯒꯦ ꯍꯥꯏꯕ ꯇꯥꯔꯒꯗꯤ ꯑꯩ ꯀꯔꯤ ꯇꯧꯒꯅꯤ? ꯋꯥꯈꯜꯗ ꯊꯕꯛ ꯀꯌꯥ ꯑꯃꯗꯤ ꯇꯧꯒꯦ, ꯃꯁꯤ ꯇꯧꯔꯒꯗꯤ ꯃꯥꯏ ꯄꯥꯛꯀꯅꯤ, ꯏꯁꯥꯗ ꯑꯍꯣꯡꯕ ꯀꯌꯥ ꯑꯃ ꯍꯣꯡꯍꯟꯒꯦ ꯍꯥꯏꯅꯗꯤ ꯂꯥꯛꯀꯅꯤ꯫ ꯑꯗꯨꯕꯨ ꯅꯨꯃꯤꯠ ꯈꯔꯈꯛꯅꯤ ꯂꯦꯝꯍꯧꯔꯤꯕ, ꯍꯞꯇꯥ ꯑꯃꯈꯛꯅꯤ, ꯃꯊꯪꯒꯤ ꯂꯥꯛꯇ꯭ꯔꯤꯉꯩꯗ ꯑꯩꯈꯣꯏꯅ ꯑꯣꯏꯕ ꯌꯥꯕ, ꯇꯧꯕ ꯉꯝꯒꯗꯕ ꯄꯣꯠꯁꯛ ꯑꯃꯈꯛ ꯑꯣꯏꯅ ꯈꯟꯕꯤꯌꯨ꯫ ꯍꯥꯏꯕꯗꯤ ꯍꯟꯗꯛꯀꯤ ꯍꯞꯇꯥ ꯂꯦꯝꯍꯧꯔꯤꯕ ꯑꯁꯤ ꯃꯥꯏ ꯄꯥꯛꯍꯟꯅꯕ ꯊꯕꯛ ꯑꯃ ꯅꯠꯇ꯭ꯔꯒ ꯋꯥꯈꯜꯗ ꯑꯍꯣꯡꯕ ꯑꯃ ꯋꯥꯈꯜꯗ ꯃꯌꯥꯝ ꯈꯟꯕꯤꯒꯅꯨ, ꯑꯃꯈꯛꯇꯨꯗꯪ ꯏꯁꯥꯅ ꯐꯥꯕꯤꯔꯒ ꯊꯝꯕꯤꯌꯨ꯫ ꯏꯁꯥꯅ ꯎꯔꯛꯂꯤ, ꯃꯁꯤꯒꯤ ꯊꯕꯛ ꯑꯁꯤ, ꯃꯁꯤꯒꯤ ꯋꯥꯈꯜꯂꯣꯟ ꯑꯁꯤ ꯍꯣꯡꯂꯛꯄ ꯃꯇꯝꯗ ꯏꯁꯥꯗ ꯂꯥꯛꯂꯤꯕ ꯀꯥꯟꯅꯕ ꯀꯌꯥ, ꯐꯥꯎꯔꯛꯂꯤꯕ ꯅꯨꯡꯉꯥꯏꯔꯛꯂꯤꯕ ꯑꯗꯨ ꯏꯆꯦꯜ ꯑꯁꯤꯒꯨꯝꯅ ꯑꯗꯣꯝꯒꯤ ꯍꯛꯆꯥꯡ ꯄꯨꯝꯕꯗ ꯄꯨꯟꯅ ꯆꯥꯝꯊꯣꯛꯍꯟꯕꯤꯌꯨ꯫ ꯍꯛꯆꯥꯡ ꯏꯪꯊꯔꯛꯀꯅꯤ, ꯋꯥꯈꯜ ꯍꯦꯟꯅ ꯏꯪꯉꯛꯀꯅꯤ, ꯍꯦꯟꯅ ꯇꯧꯔꯛꯀꯅꯤ꯫
ꯁꯣꯔ ꯁꯥꯡꯅ ꯆꯤꯡꯁꯤꯟꯕꯤꯌꯨ. ꯁꯣꯔ ꯁꯥꯡꯅ ꯍꯣꯟꯗꯣꯛꯄꯤꯌꯨ. ꯍꯧꯖꯤꯛꯀꯤ ꯏꯁꯥꯗ ꯐꯥꯎꯔꯛꯂꯤꯕ ꯃꯥꯏ ꯄꯥꯛꯂꯕꯗ ꯐꯪꯂꯤꯕ ꯑꯗꯨ ꯃꯃꯤꯡ ꯑꯃꯇꯪ ꯊꯣꯟꯕꯤꯌꯨ. एनर्जी हाइबे याई, थौना हाइबे याई, पावर हाइबे याई, कॉन्फिडेंस हाइबे याई, सक्सेस हाइबे याई, एंजाइटी फ्री हाइबे याई. अमा हेक्ता इसादा पाउक्लिबा अदु निंगसिंगनबा खक्किनी. अरोइबो ओइना शोर सांगना सिंगसनबियु. शोर सांगना होंदोकिरो. खुलसा तपन लेंबियु. खोंसा तपन लेंबियु. मिट पांगथोक्ट्रिङाई ममांगसिदा निंगसिंबियु. ngасai फाउखिबदु ngасꯥꯏꯒꯤ ꯍꯣꯡꯒꯦ ꯅꯠꯇ꯭ꯔꯒꯅ ꯇꯧꯒꯦ ꯍꯥꯏꯅ ꯈꯟꯈꯤꯕ ꯋꯥꯈꯜꯂꯣꯟ ꯊꯕꯛ ꯑꯗꯨ ꯑꯗꯨꯒ ꯁꯤ ꯂꯣꯏꯅꯅ ꯄꯨꯂꯞ ꯑꯁꯤ ꯅꯍꯥꯛꯀꯤ ꯑꯣꯏꯅꯕꯒꯤꯗꯃꯛꯇ ꯅꯍꯥꯛꯅ ꯊꯣꯟꯈꯤꯕ ꯃꯃꯤꯡ ꯑꯗꯨ ꯃꯤꯠ ꯄꯥꯡꯊꯣꯛꯄꯤꯔꯛꯎ. ꯀꯝꯐꯔꯇꯦꯕꯜ ꯑꯣꯏꯅ ꯅꯨꯡꯉꯥꯏꯅ ꯐꯝꯕꯤꯔꯛꯎ. ꯃꯌꯥꯝ ꯌꯥꯅꯔꯕꯣ? ꯃꯌꯥꯝ ꯌꯥꯕꯤꯔꯕꯣ? ꯑꯩꯗꯤ ꯇꯨꯝꯊꯅꯔꯕ ꯈꯜꯂꯨꯔꯝꯅꯦ.
ꯌꯥꯖꯔꯦ ꯁꯥꯔ. ꯈꯨꯌꯥꯏꯒꯁꯦ ꯁꯤꯅꯤꯡꯕ ꯋꯥꯅꯤ ꯉꯁꯤꯗꯤ. Hmm? ꯈꯨꯠ ꯈꯨꯌꯥꯏꯒꯁꯦ Hmm. ꯆꯤꯡꯕꯗꯧꯅ ꯇꯧꯕ ꯋꯥꯟꯗ. ꯅꯨꯡꯉꯥꯏꯃꯟꯗꯅ. ꯃꯊꯟꯇ ꯑꯗꯨꯝ ꯂꯦꯡꯉꯛꯄꯗꯣ ꯈꯨꯠ ꯑꯅꯤꯃꯛ. ꯇꯨꯝꯊꯔꯛꯑꯀꯥꯟꯗ ꯑꯃ ꯃꯊꯟ ꯏꯁꯥ ꯇꯧꯔꯛꯄꯗꯣ. ꯑꯧ. ꯃꯦꯝ ꯕꯦꯗ ꯍꯣꯏ, ꯃꯦꯝ ꯃꯤꯊꯣꯏ ꯍꯣꯏ, ꯑꯩꯈꯣꯏꯒꯤ ꯀ꯭ꯂꯕꯀꯤ ꯃꯦꯝꯕꯔꯁꯤꯡ ꯁꯨꯃꯥꯏꯅ ꯃ꯭ꯌꯨꯖꯤꯛꯁꯨ ꯑꯩꯈꯣꯏ ꯀ꯭ꯂꯕꯇ ꯍꯥꯞꯄꯛꯁꯤꯔꯥ, ꯀꯩꯀꯩ ꯁꯖꯦꯁꯟ ꯂꯩꯒꯦ? ꯃꯦꯝ ꯁꯨꯅꯤꯇꯥ ꯍꯣꯏ, ꯀꯅꯥ ꯃꯦꯝ ꯂꯣꯏꯅꯃꯛ ꯑꯌꯥꯝꯕꯅ ꯀ꯭ꯂꯕꯀꯤ ꯃꯥꯜꯂꯤꯅꯦ. ꯃꯥꯅꯤ. ꯑꯣ, ꯅꯋꯥ ꯅꯧꯕꯤꯔꯣ. ꯁꯥꯔ ꯑꯩꯒꯤꯗꯤ ꯁꯨꯃꯥꯏꯅ ꯇꯧꯕꯁꯦ ꯏꯁꯥꯗꯗꯤ ꯌꯥꯝꯅ ꯅꯨꯡꯉꯥꯏꯕ ꯑꯃ ꯐꯥꯎꯖꯩ ꯁꯥꯔ. ꯑꯗꯨꯒ ꯁꯨꯃꯥꯏꯅ ꯃ꯭ꯌꯨꯖꯤꯛꯀ ꯌꯥꯎꯔ ꯇꯧꯕꯁꯦ ꯁꯤꯅ ꯑꯍꯥꯟꯕꯅꯤ ꯁꯥꯔ ꯑꯩꯒꯤꯗꯤ. ꯑꯗꯨꯗꯤ ꯃꯌꯥꯝꯁꯦ ꯌꯥꯅꯔꯦꯅ ꯂꯧꯔꯁꯤꯔꯥ? ꯌꯥꯔꯦ ꯌꯥꯔꯦ. ꯍꯣꯏ ꯌꯥꯏꯌꯦ ꯁꯥꯔ. ꯊꯦꯡꯛ ꯌꯨ ꯁꯣ ꯃꯆ ꯖꯣꯏꯟ ꯇꯧꯕꯤꯕꯒꯤꯗꯃꯛꯇ. ꯊꯦꯡꯛ ꯌꯨ ꯁꯥꯔ. ꯋꯦꯜꯀꯝ, ꯋꯦꯜꯀꯝ. ꯎꯝ. Welcome.